ꯕꯤꯍꯥꯔꯤꯗ ꯀꯔꯤ ꯀꯔꯥꯗ ꯌꯨꯝ ꯄꯥꯜꯂꯒ ꯃꯇꯤꯛ ꯆꯥꯕ ꯆꯩꯊꯦꯡ ꯐꯪꯉꯒ ꯌꯨꯝ ꯍꯜꯂꯒ ꯀꯩ ꯀꯩꯅꯣ꯫ ꯔꯤꯂꯤꯐ ꯀꯦꯝꯗ ꯑꯋꯥꯕ ꯀꯌꯥ ꯈꯥꯡꯗꯨꯅ ꯂꯩꯔꯛꯄ ꯑꯁꯤꯗ ꯉꯁꯤ ꯐꯥꯎꯕꯗ ꯉꯁꯤꯒꯤ ꯄꯥꯜꯂꯤꯕ ꯂꯩꯉꯥꯛꯅ ꯌꯦꯡꯁꯤꯟꯕꯤꯗꯕ ꯑꯃꯗꯤ ꯅꯥꯔꯦꯟ ꯂꯩꯔꯗꯤ ꯑꯩꯅ ꯐꯣꯟ ꯅꯝꯕꯔ ꯄꯤꯈꯤꯕꯅꯤ ꯃꯦꯁꯦꯟꯖꯔꯗꯁꯨ, ꯑꯗꯣ ꯅꯥꯔꯦꯟ ꯂꯩꯔꯗꯤ ꯀꯣꯜꯗꯣ ꯇꯧꯔꯛꯑꯣ꯫ ꯁꯤꯗ ꯄꯨꯠ ꯄꯨꯠ ꯇꯧꯔꯛꯀꯅꯨꯀꯣ, ꯇꯨꯃꯤꯟꯅ ꯌꯦꯡꯅꯤꯡꯗ꯭ꯔꯦ ꯌꯦꯡꯉꯨꯅꯨ, ꯅꯠꯇ꯭ꯔ ꯕ꯭ꯂꯣꯛ ꯇꯧꯔꯛꯀꯅꯤ ꯑꯩꯅ꯫ ꯌꯥꯝ ꯇꯧꯋꯤ ꯃꯤꯁꯦ꯫ ꯃꯃꯥꯡꯗ ꯏꯃꯨꯡ ꯇꯧꯈꯤ, ꯒꯦꯠ ꯃꯃꯥꯡꯗ꯫ ꯑꯗꯣ ꯂꯝꯕꯤꯁꯦ ꯍꯧꯖꯤꯛ ꯂꯣꯏ ꯊꯤꯡꯖꯤꯟꯈ꯭ꯔꯦ, ꯀꯩ ꯂꯩꯕꯅꯣ? 350 ꯃꯅꯨꯡꯗ ꯂꯩꯔꯤꯕ ꯅꯣꯡꯁꯥ, ꯅꯣꯡꯁꯥꯕꯤ, ꯅꯣꯡꯁꯥꯕꯧ ꯃꯌꯥꯝ ꯀꯝ ꯀꯝ ꯇꯧꯔꯤꯒꯦ? ꯑꯗꯩꯗꯤ ꯑꯁꯂꯥꯝ ꯋꯥꯂꯩꯀꯨꯝ ꯃꯨꯁꯜꯃꯥꯟ ꯏꯆꯤꯟ ꯏꯅꯥꯎꯁꯤꯡꯈꯩ, ꯑꯗꯨꯒ ꯇ꯭ꯔꯥꯏꯕꯦꯜ ꯕ꯭ꯔꯗꯔ ꯁꯤꯁꯇꯔꯁꯤꯡ ꯀꯝ ꯀꯝ ꯇꯧꯔꯤꯒꯦ? ꯑꯗꯨꯒ ꯑꯩꯒꯤ ꯚ꯭ꯌꯨꯋꯔꯁ, ꯁꯕꯁꯀ꯭ꯔꯥꯏꯕꯔꯁ ꯅꯦꯄꯥꯂꯤ ꯃꯌꯥꯝꯁꯨ ꯂꯩꯔꯝꯃꯤ꯫ ꯉꯁꯤꯁꯤ ꯃꯩꯇꯩꯒꯤ ꯈꯗ꯭ꯔꯛ, ꯃꯣꯏ ꯌꯥꯝꯅ ꯂꯦꯝꯅ ꯂꯩꯕ ꯁꯥꯔꯒ ꯌꯥꯝꯅ ꯂꯦꯝꯅ ꯂꯩꯇꯕꯗꯣ꯫ ꯍꯧꯖꯤꯛꯁꯤ ꯀꯩ ꯀꯩ ꯊꯣꯔꯛꯏ? ꯕꯤꯍꯥꯔꯤꯗ ꯀꯔꯤ ꯀꯔꯥꯗ ꯌꯨꯝ ꯄꯥꯜꯂꯒ ꯃꯇꯤꯛ ꯆꯥꯕ ꯆꯩꯊꯦꯡ ꯐꯪꯉꯒ ꯌꯨꯝ ꯍꯜꯂꯒ ꯀꯩ ꯀꯩꯅꯣ ꯀꯣ꯫ ꯅꯣꯏꯅ ꯇꯧꯕ, ꯅꯣꯏꯅ ꯊꯤꯕ, ꯅꯣꯏꯅ ꯐꯪꯕꯅꯤ꯫ ꯑꯩꯈꯣꯏ ꯀꯨꯀꯤ ꯅꯨꯄꯥ ꯅꯨꯄꯤꯒꯤ ꯊꯧꯅꯥꯗꯤ ꯊꯤꯅ ꯈꯦꯠꯅꯕꯅꯤꯀꯣ꯫ ꯉꯁꯤ ꯐꯥꯎ ꯑꯩꯈꯣꯏ ꯀꯨꯀꯤ ꯅꯨꯄꯤ ꯃꯩꯇꯩꯗ ꯌꯨꯝ ꯄꯥꯟꯕꯁꯤꯡꯗꯤ ꯐꯖꯅ ꯅꯣꯏꯅ ꯁꯦꯠꯇꯠꯄꯤꯈ꯭ꯔꯦ꯫ ꯐꯨꯁꯨ ꯐꯨꯔꯝꯃꯦ ꯀꯣ, ꯋꯥꯁꯨ ꯊꯣꯛꯅꯔꯦ꯫ ꯑꯗꯨꯕꯨ ꯅꯣꯏ ꯃꯩꯇꯩ ꯅꯕꯦꯟ ꯅꯆꯟꯁꯤꯡ ꯀꯨꯀꯤꯗ ꯌꯨꯝ ꯄꯥꯟꯕꯁꯤꯡꯁꯤ ꯉꯁꯤ ꯐꯥꯎ ꯑꯩꯈꯣꯏ ꯀꯔꯤꯝꯇꯁꯨ ꯁꯣꯛꯄꯤꯗꯦ, ꯀꯔꯤꯝꯇꯁꯨ ꯇꯧꯗꯦ ꯀꯣ꯫ ꯅꯨꯄꯥꯁꯨ ꯃꯩꯇꯩ ꯑꯍꯟꯁꯨ ꯂꯩꯔꯤꯕꯅꯤ ꯈꯨꯟꯗ ꯀꯣ, ꯀꯔꯤꯝꯇ ꯑꯩꯈꯣꯏꯅ ꯁꯣꯛꯇꯦ꯫ ꯅꯣꯏꯅꯗꯤ ꯌꯥꯝ ꯊꯧꯅꯥ ꯐꯕꯒ ꯁꯥꯔꯒ ꯃꯤ ꯄꯪꯐꯨꯗ ꯐꯨꯖꯤꯜꯂꯦ ꯍꯥ, ꯑꯁꯣꯟꯕ ꯖꯥꯇꯤꯗ, ꯑꯗꯩꯗꯤ ꯃꯤꯆꯝꯗ꯫ ꯐꯖꯕ꯭ꯔꯣꯕ ꯑꯗꯣ? ꯑꯗꯨ ꯅꯣꯏꯒꯤ ꯅꯊꯧꯅꯥꯔꯣ, ꯅꯔꯤꯟ ꯂꯩꯕꯗꯨ? ꯐꯖꯔꯅ ꯍꯥ? ꯅꯣꯏ ꯐꯖꯅ ꯏꯟꯗꯤꯌꯥꯒ ꯄꯥꯀꯤꯁꯇꯥꯟ ꯂꯥꯟ ꯂꯩꯅꯕꯁꯤꯗ ꯃꯤꯅ ꯐꯖꯅ ꯑꯦꯅꯥꯂꯥꯏꯁꯤꯁ ꯇꯧꯔꯒꯀꯣ, ꯃꯣꯏ ꯁꯦꯇꯜꯁꯤ ꯌꯦꯡꯂꯒ 650ꯗꯒꯤ ꯃꯥꯏꯅꯁꯇ 350 ꯃꯅꯨꯡꯗꯨ ꯐꯖꯅ ꯎꯔꯦꯕ ꯃꯣꯏꯅ꯫ ꯁꯦꯇꯜ, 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 ꯁꯦꯇꯜ ꯇꯧꯅꯅꯤꯡꯉꯥꯏ ꯅꯣꯏꯒꯤ ꯃꯦꯞꯇꯨ ꯐꯖꯅ ꯃꯨꯑꯦꯕ꯫ ꯅꯣꯏ ꯍꯧꯔꯛꯐꯝ ꯈꯪꯈ꯭ꯔꯦꯀꯣ ꯑꯩꯅ ꯍꯥꯏꯕꯤꯕꯗꯣ, ꯀꯕꯣ ꯚꯦꯂꯤ, ꯁꯒꯥꯡ, ꯍꯣꯃꯣꯂꯦꯟ, ꯇꯥꯃꯨ ꯀꯣ, ꯑꯗꯨꯋꯥꯏꯗꯅꯦ꯫ ꯍꯧꯖꯤꯛꯁꯨ ꯅꯣꯏ ꯂꯩꯔꯤꯕꯅꯤ꯫ ꯍꯟꯗꯛꯁꯦ ꯔꯣꯃꯤꯇꯥ ꯃꯉꯥꯡ, GP addict ꯅꯨꯄꯤꯗꯨ, ꯊꯨꯂꯥꯎꯕꯤꯗꯨ, ꯍꯣꯇ꯭ꯔꯣꯡ ꯍꯣꯕꯤꯗꯨ, ꯑꯗꯨꯁꯨ ꯀꯝ ꯀꯝ ꯇꯧꯔꯤꯒꯦ? ꯍꯥ? ꯅꯣꯏ ꯅꯨꯄꯤꯗꯤ ꯌꯥꯝ ꯂꯦꯝꯅ ꯂꯩꯌꯦꯅ, ꯌꯥꯝ ꯂꯦꯝꯅ ꯂꯩꯖꯒ, ꯃꯦꯟꯂꯦꯟ ꯔꯣꯝꯗ ꯂꯨꯄꯥ 50 50ꯗ ꯅꯣꯏ ꯅꯆꯟ ꯅꯕꯦꯟꯁꯤꯡꯗꯨ ꯇꯧꯔꯦꯗꯣ꯫ ꯀꯩ ꯈꯜꯂꯨꯒꯦ? ꯅꯣꯏ ꯀꯨꯝꯍꯩꯗꯨ ꯅꯣꯏꯒꯤ ꯄꯥꯊꯧ ꯑꯌꯥꯝ ꯅꯌꯥꯝꯕ ꯃꯥꯔꯕꯤꯟꯅ ꯌꯦꯡꯂꯛꯀꯅꯤ ꯃꯤ ꯅꯦꯝꯃꯦ ꯏꯝꯐꯥꯜ ꯃꯅꯨꯡꯗꯨꯗ ꯀꯞ ꯀꯞ ꯆꯨꯒꯤ ꯀꯥꯏꯅ ꯍꯥ꯫ ꯉꯁꯤ ꯅꯣꯡ ꯇꯥꯔꯛꯄ, ꯂꯦꯟ ꯇꯥꯔꯛꯄꯁꯤ ꯀꯨꯀꯤꯗ ꯇꯥꯏꯅꯔꯣꯏꯗ꯭ꯔꯣ? ꯔꯣ ꯃꯆꯜ, ꯊꯨꯅꯞꯇꯩ ꯅꯨꯄꯤ, ꯏꯁꯄꯦꯛꯀꯒ ꯍꯥꯞꯄ ꯅꯨꯄꯤ, ꯍꯥ? ꯅꯪ ꯇꯃꯦꯡꯂꯣꯡꯗ ꯈꯨꯠ ꯊꯣꯛꯅꯕꯗꯨ ꯀꯨꯀꯤ ꯃꯨꯛꯀ ꯇꯥꯏꯅꯔꯣꯏꯗ꯭ꯔꯣ? ꯍꯥ? ꯑꯗꯨ ꯍꯥꯏꯖꯤꯟ, ꯑꯁꯤ ꯍꯥꯏꯖꯤꯟ, ꯑꯃ ꯍꯥꯏꯖꯤꯟꯕꯤ ꯀꯟꯒ ꯅꯨꯄꯤ, ꯍꯥ? ꯇꯧꯔꯅꯨꯀꯣ꯫ ꯅꯣꯏ ꯑꯗꯨꯝ ꯈꯔ ꯈꯔ ꯑꯗꯨꯝ ꯐꯪꯂꯛꯀꯅꯤ ꯑꯋꯥ ꯆꯩꯊꯦꯡ꯫ ꯑꯗꯨꯝ ꯁꯤꯠꯀꯅꯤ, ꯁꯤꯠꯆꯔꯅꯤ ꯅꯪꯁꯨ꯫ ꯅꯪꯁꯨ ꯄꯪꯉꯥꯡ ꯉꯥꯡꯕ ꯑꯗꯨꯝ ꯇꯧꯔꯅꯨ꯫ ꯑꯗꯨꯒ ꯅꯣꯏꯒꯤ ꯑꯣꯖꯥ ꯑꯁꯥꯔ ꯀꯁꯥꯡꯗꯣ ꯈꯔ ꯀꯧꯔꯒ ꯑꯗꯨ ꯈꯔ ꯍꯩꯕ, ꯑꯗꯨ ꯍꯩꯕ, ꯏꯔꯥꯡ ꯁꯥꯒꯠꯄ ꯌꯥꯝ ꯄꯥꯝꯕ ꯅꯨꯄꯥꯗꯨ꯫ ꯍꯧꯖꯤꯛ ꯃꯥꯁꯨ ꯄꯤꯁ ꯄꯥꯝꯂꯗꯤ ꯇꯃꯦꯡꯂꯣꯡꯒꯤ ꯊꯧꯗꯣꯛꯁꯨ ꯅꯪ ꯆꯠꯂꯒ ꯉꯥꯡꯉꯨꯗꯅ, ꯄꯤꯁ ꯍꯥꯏꯌꯨꯗꯅ꯫ ꯀꯥꯔꯛ ꯀꯥꯔꯛ ꯀꯥꯔꯛꯇ꯫ ꯑꯗꯨꯁꯨ ꯅꯠꯇꯦ, ꯃꯤꯅ ꯑꯃ ꯗꯤꯁꯀꯁꯟ ꯑꯣꯚꯔ ꯇꯣꯄꯤꯛꯇ ꯄꯨꯊꯣꯛꯎꯔꯗꯤ ꯀꯝꯃ꯭ꯌꯨꯅꯤꯇꯤ ꯑꯃ, ꯀꯝꯃ꯭ꯌꯨꯅꯤꯇꯤ ꯑꯃ ꯏꯔꯥꯡ ꯁꯥꯒꯠꯅꯅꯤꯡꯉꯥꯏ ꯈꯛꯇ ꯋꯥ ꯉꯥꯡꯕ ꯏꯟꯖꯤꯟꯕꯤ, ꯑꯗꯩꯗꯤ ꯃꯩꯇꯩ ꯑꯄꯪꯕꯁꯤꯡꯅ ꯈꯨꯕꯥꯛ ꯄꯨꯁꯤꯟꯒꯅꯤ꯫ ꯍꯥ? ꯑꯗꯨ ꯃꯥ ꯑꯁꯦꯡꯕꯗꯗꯤ ꯃꯩꯇꯩ ST ꯄꯤꯔꯁꯦ ꯍꯥꯏꯔꯗꯤ ꯃꯥ ꯌꯥꯒ ꯁꯨꯛꯌꯥ ꯌꯥꯔꯣꯏ꯫ ꯑꯗꯨꯅꯦꯕ꯫ ꯑꯗꯨ ꯅꯣꯏ ꯄ꯭ꯔꯖꯥꯁꯨ ꯌꯥꯝ ꯄꯪꯃꯜꯂꯦ꯫ ꯍꯟꯗꯛꯁꯤ ꯃꯩꯔꯥ ꯄꯥꯏꯕꯤꯁꯨ ꯈꯔ ꯁꯤꯡꯂꯛꯈ꯭ꯔꯦ꯫ ꯃꯩꯔꯥ ꯄꯥꯏꯕꯤ ꯅꯃꯥꯗꯕꯦꯟꯁꯤꯡꯁꯤ ꯀꯩꯅ ꯎꯔꯕ꯭ꯔꯣ? ꯅꯣꯏ ꯑꯁꯤ ꯇꯧꯋꯣ, ꯑꯗꯨ ꯇꯧꯋꯣ ꯍꯥꯏꯕ ꯀꯥꯟꯗ ꯑꯩꯈꯣꯏ ꯊꯣꯛꯑꯔꯣꯏ ꯀꯥꯏꯅ ꯍꯥꯏꯈ꯭ꯔꯦ꯫ ꯈꯤꯇꯪꯗꯤ ꯁꯤꯡꯂꯛꯈ꯭ꯔꯦ꯫ ꯈꯤꯇꯪꯗꯤ ꯁꯤꯡꯂꯛꯈ꯭ꯔꯦ꯫ ꯅꯣꯏꯗꯤ ꯆꯩ ꯋꯥ ꯑꯣꯏꯅ ꯁꯤꯖꯤꯟꯅꯈ꯭ꯔꯦꯕ, ꯏꯃꯥ ꯏꯕꯦꯟꯁꯤꯡ, ꯈꯪꯉꯕꯣ? ꯈ꯭ꯋꯥꯏꯗꯒꯤ ꯃꯩꯇꯩ ꯃꯔꯛꯇ ꯆꯨꯝꯅ ꯁ꯭ꯇ꯭ꯔꯦꯠꯇ ꯏꯖꯤꯠꯅ ꯀꯅꯥꯅ ꯀꯔꯤ ꯇꯧꯔꯁꯨ ꯊꯤꯡꯕ ꯉꯝꯗꯕ, ꯑꯆꯨꯝ ꯈꯛꯇ ꯉꯥꯡꯂꯒ ꯄ꯭ꯔꯖꯥꯒꯤꯗꯃꯛꯇ ꯂꯦꯞꯄꯁꯤ ꯑꯅꯤꯈꯛꯅꯤ ꯉꯁꯤ ꯐꯥꯎ ꯑꯩꯅ ꯊꯦꯡꯅꯔꯤꯁꯦ꯫ ꯅꯨꯄꯤꯗ ꯑꯃꯅ ꯅꯣꯏꯒꯤ ꯑꯥꯔ ꯀꯦ ꯏꯆꯟꯊꯣꯏ, ꯅꯨꯄꯥꯗ ꯇꯣꯝꯇꯣꯝ ꯁꯅꯥ꯫ ꯍꯧꯖꯤꯛ ꯇꯣꯝꯇꯣꯝ ꯁꯅꯥ ꯀꯩ ꯇꯧꯔꯦ? ꯍꯥꯞ ꯀ꯭ꯔꯦꯛ ꯑꯗꯨ ꯑꯗꯥ, ꯀꯣꯛ ꯌꯥꯎꯗꯦ ꯑꯗꯨ ꯑꯗꯥ, ꯕꯦꯔꯥ ꯑꯃꯨꯛ ꯍꯥꯏꯈ꯭ꯔꯦ꯫ ꯅꯣꯏꯅ ꯏꯅꯤꯡꯊꯧ ꯍꯥꯏꯕ꯭ꯔꯥ, ꯁꯅꯤꯡꯊꯧ ꯍꯥꯏꯕ꯭ꯔꯥ, ꯊꯨꯅꯞꯇꯦ ꯅꯤꯡꯊꯧ ꯍꯥꯏꯕ꯭ꯔꯥ, ꯑꯗꯨ ꯉꯥꯡꯀꯥꯟꯗ ꯅꯣꯏꯅ ꯀꯤꯔꯒ꯫ ꯑꯗꯨ ꯊꯣꯛꯂꯤꯉꯩ ꯃꯃꯥꯡꯗꯗꯤ ꯇꯣꯝꯇꯣꯝ ꯁꯅꯥꯒꯤꯗꯃꯛ ꯄ꯭ꯔꯖꯥ ꯃꯃꯥꯡ ꯐꯨꯜ ꯁꯄꯣꯔꯠ ꯀꯥꯏꯅ ꯂꯥꯎꯏ꯫ ꯑꯥꯔ ꯀꯦ ꯏꯆꯟꯊꯣꯏꯁꯨ ꯍꯣꯏ, ꯃꯥꯗꯤ ꯉꯥꯡꯉꯦ, ꯉꯥꯡꯕ ꯃꯇꯨꯡ ꯏꯟꯅ, ꯁꯣꯁꯦꯜ ꯃꯦꯗꯤꯌꯥꯗ ꯉꯥꯡꯕ ꯃꯇꯨꯡ ꯏꯟꯅ ꯃꯁꯥꯃꯛꯁꯨ ꯀꯩ ꯀꯩꯅꯣ ꯄꯥꯔꯠꯇ ꯌꯥꯎꯏ ꯀꯣ꯫ ꯅꯨꯄꯤ ꯑꯇꯩꯗꯤ ꯀꯗꯥꯏ ꯂꯩꯔꯒꯦ? ꯅꯣꯏ ꯖꯤꯠꯅ ꯅꯣꯏ ꯀꯩ ꯇꯧꯔꯁꯨ ꯅꯣꯏ ꯂꯤꯡꯖꯦꯜ ꯃꯥꯟꯅꯗꯦ ꯀꯣ꯫ ꯗꯦꯜꯍꯤꯗ ꯅꯣꯏ ꯄ꯭ꯔꯣꯇꯦꯁ, ꯁꯤꯠ ꯄ꯭ꯔꯣꯇꯦꯁ ꯀꯔꯤ ꯀꯔꯥ ꯇꯧꯔꯁꯨ ꯅꯣꯏ ꯃꯤ 20, 30 ꯍꯦꯟꯅꯁꯨ ꯅꯣꯏ ꯄꯨꯟꯁꯤꯟꯕ ꯉꯝꯃꯣꯏ꯫ ꯑꯗꯨꯅꯦ ꯈ꯭ꯋꯥꯏꯗ ꯑꯩꯒꯤ ꯏꯅꯥꯎꯅꯨꯄꯥ ꯑꯦꯀꯦꯁꯤ 1 ꯏꯟꯆꯤ ꯃꯦ ꯂꯝꯕꯥ ꯋꯥꯂꯥ, ꯑꯦꯀꯦ ꯍꯦꯟꯅ ꯈꯤꯇꯪ ꯋꯥꯡꯕ ꯅꯨꯄꯥ, ꯑꯩꯒꯤ ꯄꯤꯇ꯭ꯔꯨ ꯆꯣꯇꯥ ꯚꯤꯝ ꯏꯁꯦꯟ ꯅꯨꯄꯥꯅ ꯈ꯭ꯋꯥꯏꯗ ꯁꯥꯎꯕ, ꯄꯨ ꯉꯝꯗꯕ, ꯈꯥꯡ ꯉꯝꯗꯕ ꯑꯗꯨ ꯂꯤꯡꯖꯦꯜ ꯃꯥꯟꯅꯕꯗꯣ ꯑꯗꯨꯅꯦ ꯃꯥꯅ ꯍꯥꯏꯕꯗꯣ꯫ ꯈꯔ ꯂꯤꯡꯖꯦꯜ ꯃꯥꯟꯅꯧ꯫ ꯗꯦꯜꯍꯤꯗ ꯃꯩꯇꯩ ꯃꯆꯥꯁꯤ 30 ꯍꯦꯟꯅ ꯂꯩꯇ꯭ꯔꯕꯣ, ꯍꯥ? 30 ꯍꯦꯟꯅ ꯂꯩꯇ꯭ꯔꯕꯣꯕ ꯅꯣꯏꯁꯦ? ꯑꯗꯨꯒ ꯋꯥꯖꯥꯎꯗꯤ ꯁꯣꯁꯦꯜ ꯃꯦꯗꯤꯌꯥꯗꯗꯤ ꯋꯥꯏꯈꯨ ꯀꯜꯆꯔ, ꯀꯥꯡꯈꯣꯡ ꯆꯥꯏꯔꯦ, ꯑꯗꯨ ꯆꯥꯏꯔꯦ꯫ ꯑꯗꯨꯕꯨ ꯀꯩꯝꯇ ꯈꯪꯗꯕꯤꯗ ꯌꯨꯇꯨꯕꯔ ꯑꯣꯏꯅ ꯄꯦꯄꯥ ꯄꯦꯄꯥ ꯉꯥꯡꯉꯦ, ꯆꯀꯦꯠ ꯆꯀꯦꯠ ꯉꯥꯡꯉꯦ ꯍꯥꯏꯕ꯫ ꯇꯧꯔꯨꯅꯨ, ꯇꯧꯔꯨꯅꯨ꯫ ꯅꯣꯏꯅꯤ ꯃꯤꯊꯤꯕꯣꯝ ꯇꯝꯕꯥꯟ ꯍꯥꯏꯕꯗꯨ ꯃꯤꯀꯤ ꯁꯤ ꯑꯣꯜꯂꯛꯈꯤ ꯉꯥꯛꯇꯅꯦꯕ, ꯈꯪꯉꯕꯣ? ꯑꯩꯈꯣꯏꯕꯨ ꯌꯨꯝꯗ ꯑꯝꯇ ꯄꯨꯁꯟꯕꯤꯌꯨ꯫ ꯀꯅꯥꯅꯣ ꯉꯝꯕ? ꯁꯔꯀꯥꯔꯅꯁꯨ ꯉꯝꯗꯦ, ꯀꯅꯥꯅꯣꯕ ꯉꯝꯗꯣꯔꯤꯁꯤꯕꯨ? ꯑꯩꯈꯣꯏꯕꯨ ꯑꯣꯛ ꯌꯣꯛꯄꯒꯨꯝ ꯊꯝꯕ ꯑꯁꯦ ꯑꯩꯈꯣꯏ ꯌꯥꯝꯅ ꯅꯨꯡꯉꯥꯏꯖꯗꯦ꯫ 2ꯃꯨꯛ ꯃꯃꯥꯡ 2023 ꯃꯦꯒꯤ ꯇꯥꯡ 3ꯗꯒꯤ ꯈꯨꯗꯣꯡꯊꯤꯕ ꯀꯌꯥ ꯃꯥꯌꯣꯛꯅꯔꯒ ꯂꯥꯟꯖꯦꯟꯅꯔꯛꯇꯨꯅ ꯉꯁꯤ ꯐꯥꯎꯕ ꯆꯍꯤ 2 ꯐꯥꯖꯔꯛꯂꯕꯁꯦ ꯂꯥꯟꯖꯦꯟꯅꯔꯒ ꯔꯤꯂꯤꯐ ꯀꯦꯝꯁꯤꯗ ꯁꯔꯀꯥꯔꯅ ꯑꯩꯈꯣꯏꯕꯨ ꯁꯥ ꯁꯟ ꯂꯣꯏꯕꯗꯧꯅ, ꯑꯣꯛ ꯂꯣꯏꯕꯗꯧꯅ ꯍꯋꯥꯏ ꯈꯔ ꯄꯤꯖꯔ, ꯆꯦꯡ ꯆꯥꯛ ꯈꯔ ꯄꯤꯖꯔꯦꯔꯒ ꯂꯥꯏꯔꯤꯛ ꯇꯝꯍꯜꯂꯤꯃꯦꯅ ꯑꯉꯥꯡꯁꯤꯡꯁꯤꯁꯨ ꯃꯊꯣꯡ ꯃꯔꯝ ꯈꯪꯗꯈꯩ ꯄ꯭ꯔꯥꯏꯚꯦꯠ ꯁ꯭ꯀꯨꯜꯗ ꯇꯝꯕꯁꯨ ꯐꯪꯗꯦ, ꯒꯣꯔꯃꯦꯟꯗ ꯄꯪꯇꯝ ꯇꯝꯃꯦꯔꯒ ꯇꯨꯏꯁꯟ ꯐꯖꯅ ꯇꯝꯍꯟꯕꯁꯨ ꯉꯝꯗꯦ꯫ ꯑꯩꯈꯣꯏ ꯌꯥꯝ ꯋꯥꯅ ꯉꯁꯤꯐꯥꯎꯗ ꯂꯦꯜꯂꯤꯕ, ꯌꯨꯝꯗ ꯂꯩꯕꯁꯨ ꯐꯪꯗꯦ꯫ ꯃꯌꯥꯝꯅ ꯃꯌꯨꯝꯗ ꯅꯨꯡꯉꯥꯏ ꯅꯨꯡꯉꯥꯏꯅ ꯀꯨꯝꯍꯩ, ꯍꯔꯥꯎ ꯀꯨꯝꯍꯩ ꯐꯤꯌꯣꯡ ꯃꯌꯥꯝ ꯂꯥꯛꯄꯗ ꯍꯔꯥꯎꯅꯔꯤꯕ ꯑꯩꯈꯣꯏꯗꯤ ꯃꯗꯨꯒꯨꯝꯕ ꯃꯌꯥꯝꯗꯣ ꯑꯝꯇ ꯐꯪꯗꯅ ꯉꯁꯤꯐꯥꯎꯁꯤ ꯔꯤꯂꯤꯐ ꯀꯦꯝꯁꯤꯗ ꯀꯌꯥꯝ ꯋꯥꯅ ꯂꯦꯜꯂꯤ꯫ ꯁꯔꯀꯥꯔꯅꯁꯨ ꯎꯕꯤꯗꯕꯗꯧꯅ ꯇꯧꯏ꯫ ꯀꯌꯥꯝ ꯀꯨꯏꯅ ꯑꯩꯈꯣꯏꯕꯨ ꯔꯤꯂꯤꯐ ꯀꯦꯝꯁꯤꯗ ꯊꯝꯕꯤꯒꯗꯧꯔꯤꯕꯅꯣꯕ? ꯌꯨꯝꯗ ꯆꯠꯅꯤꯡꯉꯤ꯫ ꯑꯩꯈꯣꯏꯁꯨ ꯆꯍꯤ 2 ꯐꯥꯖꯤꯜꯂꯛꯂꯦ ꯌꯨꯝ ꯊꯥꯗꯣꯛꯂꯛꯂꯤꯕꯁꯦ꯫ ꯀꯌꯥꯝ ꯀꯨꯏꯅ ꯁꯨꯃꯥꯏꯅ ꯂꯩꯗꯣꯏꯅꯣꯕ ꯔꯤꯂꯤꯐ ꯀꯦꯝꯁꯤꯗ? ꯃꯤꯒꯤꯗꯤ ꯃꯌꯨꯝ ꯃꯀꯩ ꯅꯨꯡꯉꯥꯏ ꯅꯨꯡꯉꯥꯏ ꯁꯥꯗꯅ, ꯃꯌꯨꯝ ꯍꯤꯡꯒꯣꯜ ꯂꯩꯗꯅ, ꯄꯩꯁꯥ ꯃꯁꯥ ꯃꯁꯥꯅ ꯇꯥꯟꯗꯅ, ꯃꯁꯥꯒꯤ ꯄꯣꯀꯦꯠꯇꯒꯤ ꯆꯥꯔꯒ ꯅꯨꯡꯉꯥꯏꯅ ꯂꯩ꯫ ꯑꯩꯈꯣꯏꯗꯤ ꯃꯤꯅ ꯊꯥꯛꯄꯤꯕ, ꯃꯤꯅ ꯑꯔꯦꯝꯕ ꯄꯤꯖꯕꯗꯨ ꯆꯥꯔꯒ ꯀꯌꯥꯝ ꯀꯨꯏꯅ ꯁꯨꯃꯥꯏꯅ ꯋꯥꯅ ꯍꯤꯡꯉꯣ ꯍꯥꯏꯕꯅꯣꯕ? ꯏꯟꯗꯤꯌꯥ ꯁꯔꯀꯥꯔꯅ ꯀꯥꯁꯃꯤꯔꯗ ꯊꯣꯛꯂꯤꯕ ꯏꯔꯥꯡꯗꯨꯗꯤ ꯈꯨꯗꯛꯇ ꯂꯣꯏꯁꯤꯟꯅꯕ ꯃꯌꯥꯝ ꯆꯪꯗꯅ ꯍꯣꯠꯅꯕꯤ꯫ ꯑꯩꯈꯣꯏ ꯃꯅꯤꯄꯨꯔꯗ ꯊꯣꯛꯏꯕꯁꯤꯗꯤ ꯉꯁꯤꯐꯥꯎ ꯀꯅꯥꯝꯇꯅ ꯌꯦꯡꯁꯤꯟꯕꯤꯗꯕꯗꯧꯅ ꯇꯧꯏ꯫ ꯑꯩꯈꯣꯏꯕꯨ ꯀꯌꯥꯝ ꯀꯨꯏꯅ ꯁꯨꯃꯥꯏꯅ ꯂꯩꯍꯟꯗꯣꯔꯤꯕꯅꯣ? ꯁꯔꯀꯥꯔꯅ ꯑꯝꯇꯪ ꯃꯤꯠꯌꯦꯡ ꯆꯪꯕꯤꯔꯦꯔꯒ PRꯁꯨ ꯂꯥꯛꯑꯦ, ꯑꯩꯈꯣꯏꯕꯨ ꯈꯔ ꯌꯨꯝꯗ ꯄꯨꯁꯟꯕꯤꯒꯗ꯭ꯔꯥ ꯍꯥꯏꯔꯒ ꯀꯅꯥꯅꯁꯨ ꯍꯟꯅ ꯌꯦꯡꯕꯤꯗꯦ꯫ ꯆꯍꯤ 2 ꯐꯥꯖꯤꯜꯂꯛꯂꯦ, ꯍꯌꯦꯡꯗꯤ ꯄꯨꯔꯥ ꯆꯍꯤ 2 ꯃꯄꯨꯡ ꯐꯥꯔꯕꯅꯦ꯫ ꯑꯃꯨꯛ ꯀꯌꯥꯝ ꯀꯨꯏꯅ, ꯆꯍꯤ ꯀꯌꯥ ꯂꯩꯈꯣ ꯍꯥꯏꯕꯅꯣꯕ ꯑꯩꯈꯣꯏꯅ ꯁꯨꯃꯥꯏꯅ? ꯌꯥꯝ ꯋꯥꯔꯦ ꯑꯩꯈꯣꯏꯁꯦ ꯁꯨꯃꯥꯏꯅ ꯂꯩꯕꯁꯦ꯫ ꯌꯨꯝꯗ ꯆꯠꯅꯤꯡꯉꯦ ꯑꯩꯈꯣꯏꯁꯨ꯫ ꯌꯨꯝꯗ ꯏꯁꯥꯒꯤ ꯏꯔꯝꯗ ꯂꯩꯕꯗꯨ ꯄꯥꯝꯃꯦ꯫ ꯔꯤꯂꯤꯐ ꯀꯦꯝꯒꯤ ꯑꯈꯨꯕ ꯀꯥꯁꯤꯗ ꯑꯩꯈꯣꯏ ꯂꯩꯕ ꯌꯥꯝ ꯋꯥꯔꯦ꯫ ꯑꯩꯈꯣꯏꯕꯨ ꯌꯨꯝꯗ ꯑꯝꯇ ꯄꯨꯁꯟꯕꯤꯌꯨ꯫ ꯀꯅꯥꯅꯣ ꯉꯝꯕ? ꯁꯔꯀꯥꯔꯅꯁꯨ ꯉꯝꯗ꯭ꯔꯦ, ꯀꯅꯥꯅꯣꯕ ꯉꯝꯗꯣꯔꯤꯁꯤꯕꯨ? ꯁꯦꯟꯇ꯭ꯔꯦꯜ ꯒꯣꯔꯃꯦꯟꯅ ꯉꯝꯒꯗ꯭ꯔꯥꯁꯨ ꯉꯝꯗ꯭ꯔꯦ꯫ ꯊꯥ 4-5 ꯁꯨꯖꯜꯂꯛꯂꯦ PR ꯂꯥꯛꯄꯗꯒꯤ ꯑꯩꯈꯣꯏꯕꯨ ꯀꯔꯤꯃꯛꯁꯨ ꯇꯧꯕ ꯉꯝꯕꯤꯗ꯭ꯔꯦ꯫ ꯀꯌꯥꯝ ꯀꯨꯏꯅ ꯁꯨꯃꯥꯏꯅ ꯑꯩꯈꯣꯏꯕꯨ ꯂꯩꯌꯨ ꯍꯥꯏꯕꯅꯣ? ꯑꯩꯈꯣꯏꯕꯨ ꯌꯨꯝꯗ ꯑꯝꯇꯗꯤ ꯄꯨꯁꯟꯕꯤꯌꯨ꯫ ꯑꯩꯈꯣꯏꯁꯨ ꯆꯠꯅꯤꯡꯉꯦ, ꯌꯨꯝꯗ ꯂꯩꯅꯤꯡꯉꯦ꯫ ꯌꯥꯝ ꯋꯥꯔꯦ ꯔꯤꯂꯤꯐ ꯀꯦꯝꯗ ꯂꯩꯕ꯫ ꯑꯗꯨꯛ ꯋꯥꯅ ꯔꯤꯂꯤꯐ ꯀꯦꯝꯗ ꯑꯋꯥꯕ ꯀꯌꯥ ꯈꯥꯡꯗꯨꯅ ꯂꯩꯔꯛꯄ ꯑꯁꯤꯗ ꯉꯁꯤ ꯐꯥꯎꯕꯗ ꯉꯁꯤꯒꯤ ꯄꯥꯜꯂꯤꯕ ꯂꯩꯉꯥꯛꯅ ꯌꯦꯡꯁꯤꯟꯕꯤꯗꯕ ꯑꯃꯗꯤ ꯑꯩꯈꯣꯏꯕꯨ ꯑꯩꯈꯣꯏꯒꯤ ꯌꯨꯝꯗ ꯍꯟꯖꯤꯜꯍꯟꯕꯒꯤ ꯋꯥꯈꯜꯂꯣꯟ ꯑꯃꯠꯇ ꯎꯗꯕ ꯑꯁꯤ ꯑꯩꯈꯣꯏ ꯑꯗꯨꯛꯀꯤ ꯃꯇꯤꯛ ꯊꯃꯣꯏ ꯁꯣꯛꯅ ꯅꯨꯡꯉꯥꯏꯇꯦ꯫ ꯃꯔꯝꯗꯤ ꯍꯧꯖꯤꯛ PR ꯊꯝꯂꯕꯁꯨ ꯑꯗꯨ ꯃꯉꯥꯏꯔꯦ, ꯑꯩꯈꯣꯏꯕꯨ ꯀꯅꯥꯅꯁꯨ ꯉꯁꯤ ꯐꯥꯎꯕ ꯌꯦꯡꯁꯤꯟꯕꯤꯗꯅ ꯔꯤꯂꯤꯐ ꯀꯦꯝꯁꯤꯗ ꯑꯋꯥꯕ ꯀꯌꯥ ꯈꯥꯡꯗꯨꯅ ꯑꯩꯈꯣꯏꯕꯨ ꯁꯨꯄꯔꯐꯥꯏꯟ ꯈꯔꯒ ꯍꯋꯥꯏ ꯈꯔ ꯄꯤꯖꯗꯨꯅ ꯑꯩꯈꯣꯏꯕꯨ ꯑꯣꯛ ꯌꯣꯛꯄꯒꯨꯝ ꯊꯝꯕ ꯑꯁꯦ ꯑꯩꯈꯣꯏ ꯌꯥꯝꯅ ꯅꯨꯡꯉꯥꯏꯖꯗꯦ꯫ ꯑꯩꯈꯣꯏ ꯉꯁꯤꯒꯤ ꯍꯧꯖꯤꯛ ꯍꯧꯖꯤꯛꯁꯤ ꯂꯩꯔꯤꯕ ꯃꯅꯤꯄꯨꯔꯒꯤ ꯏꯁꯨꯁꯤ ꯆꯍꯤ 2 ꯐꯥꯖꯤꯜꯂꯛꯑꯦ꯫ ꯍꯌꯦꯡ ꯐꯥꯔꯅꯤꯀꯣ, ꯆꯍꯤ 2꯫ ꯃꯦ ꯊꯥꯔ ꯃꯃꯥꯡꯒꯤ ꯑꯩꯈꯣꯏ 2023ꯒꯤ ꯃꯦ ꯊꯥꯔꯗ ꯊꯣꯛꯈꯤꯕꯗꯒꯤ ꯍꯧꯖꯤꯛ ꯐꯥꯎꯕ ꯃꯅꯤꯄꯨꯔꯒꯤ ꯇꯪꯗꯨ ꯂꯩꯇꯥꯗꯅ ꯂꯩꯔꯤ꯫ ꯃꯁꯤꯒꯤ ꯃꯦꯟ ꯑꯣꯏꯅ ꯍꯌꯦꯡꯁꯤ ꯑꯩꯈꯣꯏꯒꯤ ꯗꯦꯜꯂꯤꯗ ꯑꯩꯈꯣꯏ ꯑꯣꯔꯒꯅꯥꯏꯖꯦꯁꯟ ꯃꯌꯥꯝ ꯂꯩꯔꯤꯕ ꯃꯁꯥꯠ, ꯑꯗꯒꯤ ꯗꯥꯟꯁ, ꯑꯗꯒꯤ DMCC, ꯑꯇꯩ ꯃꯌꯥꯝ, ꯅꯨꯄꯤ ꯍꯥꯏꯔꯤꯕ ꯑꯩꯈꯣꯏꯒꯤ ꯂꯩꯔꯤꯕ ꯂꯨꯞꯁꯤꯡꯁꯤꯅ ꯗꯦꯜꯂꯤꯗ ꯍꯌꯦꯡ ꯖꯟꯇꯔ ꯃꯟꯇꯔꯗ ꯁꯤꯜꯂꯤꯕ ꯄ꯭ꯔꯣꯇꯦꯁ ꯄ꯭ꯔꯣꯒ꯭ꯔꯥꯝ ꯑꯁꯤꯗ ꯏꯔꯝꯗꯝ ꯑꯃꯗꯤ ꯏꯔꯩꯆꯥꯁꯤꯡꯒꯤ ꯃꯐꯝꯗ ꯗꯦꯜꯂꯤꯗ ꯂꯩꯕꯤꯕꯁꯤꯡ ꯂꯣꯏꯅꯃꯛ ꯌꯥꯎꯕꯤꯌꯨ꯫ ꯃꯁꯤꯒꯤꯁꯤ ꯑꯩꯈꯣꯏ ꯇꯧꯗꯕ ꯌꯥꯗ꯭ꯔꯕ, ꯏꯔꯝꯗꯝꯒꯤꯗꯃꯛ ꯑꯩꯈꯣꯏ ꯀꯩꯗꯧꯗꯕ ꯌꯥꯗ꯭ꯔꯕ ꯉꯥꯛꯇꯅꯤ꯫ ꯑꯗꯨꯅ ꯃꯌꯥꯝ ꯂꯣꯏꯅꯃꯛ ꯌꯥꯎꯕꯤꯌꯨꯅ ꯑꯩ ꯃꯁꯤꯁꯦ ꯑꯃ ꯑꯄꯤꯜ ꯇꯧꯖꯔꯤ꯫ ꯍꯌꯦꯡ ꯖꯟꯇꯔ ꯃꯟꯇꯔꯗꯅꯤ, ꯗꯦꯠ 3, ꯑꯩꯈꯣꯏꯒꯤ ꯂꯥꯟꯁꯤ ꯍꯦꯛ ꯃꯅꯤꯄꯨꯔꯒꯤ ꯂꯥꯟ ꯍꯧꯈꯤꯕ ꯆꯍꯤ 2 ꯐꯥꯖꯤꯜꯂꯛꯑꯦ꯫ ꯉꯁꯤꯐꯥꯎ ꯇꯪꯗꯨ ꯂꯩꯇꯥꯗꯗꯅ ꯂꯩꯕꯁꯤꯒꯤ ꯃꯇꯥꯡꯗ ꯑꯩꯈꯣꯏ ꯀꯔꯤꯒꯨꯝꯕ ꯈꯔ ꯄ꯭ꯔꯣꯇꯦꯁ ꯇꯧꯁꯤꯅ ꯑꯩꯈꯣꯏꯒꯤ DMCC ꯑꯃꯗꯤ ꯑꯩꯈꯣꯏ ꯃꯁꯥꯠꯀꯨꯝꯕ ꯂꯩꯕ ꯗꯥꯟꯁ ꯑꯗꯒꯤ ꯅꯨꯄꯤ ꯃꯈꯣꯏ ꯃꯌꯥꯝꯁꯤꯡꯁꯤꯅ ꯑꯩꯈꯣꯏ ꯁꯤꯜꯂꯒ ꯑꯩꯈꯣꯏ ꯀꯔꯤ ꯇꯧꯒꯗꯧꯔꯤꯁꯤꯗ ꯍꯌꯦꯡ ꯃꯌꯥꯝ ꯄꯨꯝꯅꯃꯛ ꯃꯇꯦꯡ ꯄꯥꯡꯕꯤꯌꯨ꯫ ꯑꯗꯨꯒ ꯑꯃꯅ, ꯑꯩꯁꯤ ꯆꯥꯛ ꯆꯥꯔꯤꯀꯣ ꯃꯌꯥꯝ, ꯑꯗꯨ ꯃꯌꯥꯝꯗ ꯉꯁꯤꯗꯤ ꯑꯩ ꯂꯥꯏꯐꯇ ꯀꯔꯤꯗ ꯆꯥꯛ ꯆꯥꯕ ꯅꯠꯇ꯭ꯔꯒ ꯑꯩ ꯀꯔꯤ ꯇꯧꯕꯁꯦ ꯑꯃꯨꯛꯐꯥꯎꯕ ꯑꯩ ꯀꯩꯗꯧꯗ꯭ꯔꯕꯅꯤ꯫ ꯑꯗꯨꯕꯨ ꯉꯁꯤꯗꯤ ꯑꯩ ꯁꯨꯝ ꯃꯌꯥꯝꯗ ꯑꯗꯨꯝ ꯊꯥꯔꯛꯑꯕꯅꯤ꯫ ꯅꯦꯠꯁꯤ ꯌꯥꯝ ꯅꯨꯡꯉꯥꯏꯕ ꯁꯤꯗꯅ, ꯑꯁꯣꯝꯗ ꯆꯪꯁꯪꯈ꯭ꯔꯒꯅ ꯅꯦꯠꯁꯤ ꯅꯨꯡꯉꯥꯏꯇꯕ, ꯑꯗ ꯑꯗꯨꯝ ꯊꯥꯔꯕꯅꯤ꯫ ꯑꯗꯨꯒ ꯑꯃꯅ ꯑꯩꯈꯣꯏꯒꯤ ꯅꯨꯄꯤ ꯑꯉꯥꯡ ꯌꯣꯟꯕ ꯀꯥꯡꯕꯨꯁꯤꯡ, ꯅꯨꯄꯥ ꯑꯣꯏꯁꯅꯨ ꯅꯨꯄꯤ ꯑꯣꯏꯁꯅꯨ, ꯆꯦꯟꯅꯕ ꯑꯝꯇ ꯂꯦꯝ ꯊꯥꯔꯣꯏꯀꯣ꯫ ꯍꯧꯖꯤꯛ ꯂꯣꯏ ꯐꯥꯒꯠꯂꯛꯑꯦꯗꯅ, ꯃꯊꯪ ꯃꯊꯪ ꯐꯥꯔꯛꯈꯤꯅꯤ ꯂꯣꯏꯅ꯫ ꯂꯣ ꯂꯩꯕꯅꯤꯀꯣ, ꯅꯣꯏꯅ ꯈꯪꯒꯗꯧꯕ ꯑꯃꯅ, ꯉꯂꯞꯇꯪꯒꯤ ꯅꯣꯏ ꯎꯗꯔ ꯏꯗꯔ ꯆꯦꯜꯂꯝꯕꯗꯤ ꯌꯥꯏ, ꯑꯗꯨꯕꯨ ꯀꯨꯏꯔꯣꯏ ꯁꯥꯡꯉꯣꯏ꯫ ꯄꯥꯔꯁꯣꯅꯦꯜꯗ ꯑꯩꯉꯣꯟꯗ ꯀꯣꯜ ꯇꯧꯔꯛꯑꯒ ꯍꯥꯏꯕꯅ ꯀꯔꯤꯝ ꯀꯥꯟꯅꯔꯣꯏ꯫ ꯚꯤꯗꯤꯑꯣ ꯀꯛꯄꯤꯌꯣ, ꯑꯗꯨꯗꯒꯤ ꯑꯗꯨ ꯀꯛꯄꯤꯌꯣ, ꯀꯦꯁꯁꯤ ꯂꯣꯏꯁꯟꯅꯔꯁꯤ, ꯑꯗꯨ ꯌꯥꯔꯣꯏ꯫ ꯑꯩꯈꯣꯏꯒꯤ ꯀꯩꯗ ꯑꯣꯏꯅ ꯇꯧꯕꯤꯌꯣ ꯑꯗꯨꯝ ꯀꯣ꯫ ꯍꯥꯏꯕꯗꯤ ꯄꯨꯂꯤꯁ ꯗꯤꯄꯥꯔꯠꯃꯦꯟꯗ ꯆꯪꯕꯤꯔꯒ ꯂꯣꯒꯤ ꯑꯣꯏꯕ ꯊꯣꯡ ꯆꯪꯉ ꯅꯁꯥ ꯅꯁꯥꯅ ꯁꯦꯂꯦꯟꯗꯔ ꯇꯧ, ꯅꯁꯥ ꯅꯁꯥꯒꯤ ꯅꯔꯥꯟ ꯌꯥꯖꯔ ꯁꯦꯂꯦꯟꯗꯔ ꯇꯧ꯫ ꯃꯗꯨ ꯅꯠꯇꯕꯗ ꯑꯩꯉꯣꯟꯗ ꯅꯣ ꯑꯦꯛꯁꯀ꯭ꯌꯨꯁ, ꯀꯔꯤꯒꯨꯝꯕ ꯑꯃ ꯐꯥꯎ ꯑꯩ ꯑꯦꯛꯁꯀ꯭ꯌꯨꯁ ꯇꯧꯔꯣꯏ, ꯑꯗꯣ ꯀꯩꯒꯨꯝꯕ ꯑꯃ ꯐꯥꯎ ꯑꯩ ꯌꯥꯔꯣꯏ, ꯑꯩ ꯂꯦꯝ ꯊꯥꯔꯣꯏ꯫ ꯃꯔꯝꯗꯤ ꯅꯣꯏꯒꯤ ꯃꯇꯝ ꯋꯥꯔꯅꯤꯡ ꯄꯤꯈ꯭ꯔꯦꯕ ꯑꯩꯅ ꯃꯃꯥꯡꯗ, ꯇꯧꯅꯨ, ꯑꯉꯥꯡꯁꯤ ꯈꯛꯇꯪ ꯅꯣꯏ ꯄꯤꯌꯣ, ꯀꯦꯁꯁꯤ ꯋꯤꯗ꯭ꯔꯣꯜ ꯇꯧꯔꯁꯨ ꯇꯧꯔꯒꯦ ꯍꯥꯏꯕ ꯀꯥꯟꯗ, ꯍꯧꯖꯤꯛꯇꯤ ꯑꯗꯨ ꯌꯥꯔꯔꯣꯏ꯫ ꯃꯔꯝꯗꯤ ꯀꯝꯃꯨꯅꯤꯇꯤꯁ ꯀꯕꯨꯏꯁꯨ ꯆꯦꯟꯅꯔꯦ, ꯃꯩꯇꯩꯁꯨ ꯆꯦꯟꯅꯔꯦ, ꯄꯥꯉꯜꯁꯨ ꯆꯦꯟꯅꯔꯦ꯫ ꯃꯩꯇꯩꯒꯤ ꯐꯥꯔꯦ, ꯀꯕꯨꯏ ꯐꯥꯔꯦ, ꯑꯃꯃꯝ ꯇꯧꯔꯁꯨ ꯑꯅꯤ ꯇꯧꯔꯁꯨ ꯐꯥꯔꯦ, ꯄꯥꯉꯜꯒꯤ ꯐꯥꯗ꯭ꯔꯤꯑꯕ꯫ ꯁꯤꯁꯨ ꯀꯔꯤꯒꯨꯝꯕ ꯆꯞ ꯆꯥꯅ ꯄꯥꯉꯜꯁꯤꯅ ꯆꯦꯟꯅꯔꯝꯗ꯭ꯔꯗꯤ ꯑꯗꯨꯁꯨ ꯐꯥꯕ ꯉꯝꯃꯣꯏꯀꯣ꯫ ꯆꯞ ꯆꯥꯅ ꯆꯦꯟꯅꯔꯝꯃꯗꯤ ꯃꯣꯏꯅ ꯄꯤꯔꯤꯕ ꯔꯤꯄꯣꯔꯠ, ꯃꯈꯣꯏꯅ ꯄꯤꯔꯤꯕ ꯄ꯭ꯔꯨꯐꯁꯤꯗ ꯆꯦꯟꯅꯔꯝꯃꯒꯗꯤ ꯄꯥꯉꯜ ꯑꯣꯏꯁꯅꯨ, ꯃꯩꯇꯩ ꯑꯣꯏꯁꯅꯨ, ꯑꯝꯇ ꯀꯜꯂꯣꯏꯕ꯫ ꯑꯗꯨꯅ ꯏꯆꯤꯜ ꯏꯅꯥꯎꯁꯤꯡꯗ ꯑꯩꯅ ꯍꯥꯏꯖꯅꯤꯡꯕꯗꯤ, ꯃꯅꯤꯄꯨꯔꯗ ꯁꯨꯝꯕꯅ ꯌꯥꯝ ꯐꯠꯇꯕ, ꯑꯩꯈꯣꯏꯒꯤ ꯃꯆꯨꯝ ꯆꯥꯕ ꯈꯔꯅꯗꯤ ꯑꯩꯉꯣꯟꯗ ꯀꯃꯦꯟꯗ ꯀꯩꯗ ꯌꯥꯝ ꯉꯥꯡꯕ, ꯎꯅꯤꯡꯗ꯭ꯔꯗꯤ ꯌꯦꯡꯉꯨꯅꯨ ꯑꯩ ꯚꯤꯗꯤꯑꯣ ꯂꯥꯏꯚꯇ꯫ ꯅꯈꯣꯏꯒꯤ ꯑꯦꯀꯥꯎꯟꯗ ꯆꯪꯉꯛꯄ꯭ꯔꯕ? ꯃꯤ ꯑꯃꯅ ꯇꯧꯒꯗꯧꯕ ꯋꯥꯏꯈꯨ ꯀꯜꯆꯔ ꯇꯧꯒꯅꯣꯕ ꯀꯣ, ꯋꯥꯏꯈꯨ ꯀꯜꯆꯔ ꯆꯤꯡꯊꯒꯅꯣꯕ꯫ ꯃꯤꯗꯨꯕꯨ ꯁꯞꯄꯣꯔꯠ ꯇꯧꯕꯤꯌꯣꯕ꯫ ꯁꯤ ꯑꯩ ꯇꯣꯂꯣꯞ ꯐꯪꯕ ꯅꯠꯇꯦꯕ, ꯁꯔꯀꯥꯔꯒꯤ ꯅꯠꯇꯦꯕ꯫ ꯑꯩꯅ ꯁꯤꯗ ꯊꯤꯔꯤꯕ, ꯂꯧꯔꯤꯕ ꯁꯣꯔꯁ ꯃꯌꯥꯝ, ꯑꯩ ꯗꯦꯜꯂꯤꯗ ꯂꯩꯔꯒꯅꯤ, ꯃꯅꯤꯄꯨꯔꯗ ꯑꯩꯅ ꯃꯁꯤꯒꯤ ꯂꯣꯏ ꯊꯤꯗꯣꯔꯛꯏ ꯃꯌꯥꯝꯁꯤꯡꯁꯦ, ꯍꯥꯏꯔꯤꯕ ꯄꯨꯜꯂꯤꯕ ꯃꯌꯥꯝꯁꯦ꯫ ꯑꯗꯣ ꯃꯤ ꯑꯃꯅ ꯍꯣꯠꯅꯖꯔꯤꯗꯨꯗ ꯋꯥꯏꯈꯨ ꯀꯜꯆꯔ ꯇꯧꯒꯅꯣꯕꯀꯣ꯫ ꯂꯨꯞꯁꯤꯡꯕꯨ ꯑꯩꯅ ꯔꯦꯁꯄꯦꯛ ꯇꯧꯗꯕ ꯅꯠꯇꯦ, ꯃꯊꯣꯡ ꯆꯥꯗꯕ ꯂꯨꯞꯇꯨꯗꯤ ꯈꯣꯡꯕꯥꯜ ꯂꯨꯄꯥꯟꯗ ꯂꯩꯒꯅꯤ, ꯄꯣꯁ ꯃꯈꯣꯡ ꯃꯔꯤ ꯃꯉꯥꯒꯤ ꯑꯗꯨꯝꯕꯗꯨ ꯇꯧꯔꯛꯀꯅꯣꯕ꯫ ꯑꯩ ꯆꯥꯎꯊꯣꯛ ꯆꯥꯎꯅ ꯍꯥꯏꯒꯦ, ꯑꯩꯅ ꯑꯣꯔꯒꯅꯥꯏꯖꯦꯁꯟꯗ ꯀꯩꯗ ꯃꯅꯤꯄꯨꯔꯗ ꯀꯨꯝꯊꯔꯛꯇꯁꯨ ꯌꯥꯔꯃꯤꯅꯤ ꯑꯩꯈꯣꯏ, ꯂꯥꯏꯔꯔꯁꯨ꯫ ꯄꯩꯁꯥꯗꯤ ꯄꯥꯏꯗꯦ꯫ ꯑꯦꯅꯤ ꯃꯐꯝ ꯑꯃꯗ ꯌꯨꯅꯤꯚꯔꯁꯤꯇꯤꯒꯤ ꯆꯪꯕꯗ, ꯏꯟꯗꯤꯌꯥꯁꯤ ꯆꯪꯕꯗ ꯑꯗꯨꯝ ꯍꯤꯡꯈꯤꯅꯤ꯫ ꯑꯗꯨꯕꯨ ꯏꯔꯝꯗꯝ ꯆꯥꯎꯈꯠꯇꯕꯤꯗ ꯍꯦꯔꯣ ꯁꯥꯕ ꯌꯥꯔꯣꯏꯅꯅꯤ ꯑꯩꯅ ꯏꯔꯝꯗꯝꯗ ꯀꯨꯝꯊꯔꯛꯏꯁꯦ꯫ ꯑꯩꯒꯤ ꯏꯔꯝꯗꯝꯁꯦ ꯁꯤ ꯆꯥꯎꯈꯠꯇ꯭ꯔꯤꯉꯩꯗ ꯑꯩꯅ ꯍꯦꯔꯣ ꯁꯥꯕ ꯌꯥꯔꯣꯏꯕ꯫ ꯑꯩꯅ UNꯗ ꯅꯠꯇ꯭ꯔꯒ ꯅꯦꯁꯅꯦꯜꯗ ꯑꯩꯅ ꯉꯥꯡꯕꯗꯣ ꯅꯋꯥ ꯂꯧꯗꯦꯕ꯫ ꯃꯤ ꯃꯃꯥꯡꯗ ꯃꯤ ꯅꯣꯛꯅꯔꯦꯕ, ꯃꯅꯤꯄꯨꯔ ꯍꯥꯏꯕꯁꯤꯗꯤ ꯁꯤꯅꯤ ꯍꯥꯏꯕꯗꯣ꯫ ꯑꯗꯨꯅ ꯍꯧꯔꯛꯐꯝꯗꯣ ꯍꯥꯟꯅ ꯁꯦꯝꯒꯦꯅꯅꯦ ꯑꯩꯅ ꯉꯁꯤ ꯀꯩꯗ ꯆꯪꯉꯛꯏꯁꯦ, ꯃꯅꯤꯄꯨꯔꯗ ꯀꯨꯝꯊꯔꯛꯏꯁꯦ꯫ ꯌꯥꯝ ꯂꯨꯕꯅꯤ, ꯏꯆꯤꯜ ꯏꯅꯥꯎꯁꯤꯡ꯫ ꯃꯤꯉꯣꯟꯗ ꯀꯃꯦꯟ ꯄꯤꯕꯗ, ꯃꯤꯉꯣꯟꯗ ꯀꯩꯗꯧꯕꯗ ꯌꯥꯝ ꯐꯖ ꯐꯖꯅ ꯕꯦꯕꯥꯔ ꯑꯗꯕꯇ ꯄꯤꯌꯣ꯫ ꯌꯥꯝ ꯔꯦꯁꯄꯦꯛ ꯑꯃꯗ ꯄꯤꯅꯁꯤ꯫ ꯏꯟꯗꯤꯌꯥ ꯃꯅꯨꯡꯁꯦ, ꯏꯟꯗꯤꯌꯥꯁꯦ ꯍꯧꯖꯤꯛꯁꯦ ꯋꯥꯔꯗꯤ ꯇꯧꯔꯣꯏꯀꯣ ꯃꯌꯥꯝ꯫ ꯏꯟꯗꯤꯌꯥ ꯋꯥꯔꯗꯤ ꯇꯧꯔꯣꯏ, ꯁꯨꯝ ꯇꯧꯔꯤꯃꯤ ꯄꯣꯂꯤꯇꯤꯀꯦꯜ ꯏꯂꯦꯛꯁꯟ ꯃꯌꯥꯒꯤ ꯑꯃ ꯑꯃꯒꯤ꯫ ꯁꯤꯒꯤꯁꯤ ꯄꯥꯔꯇꯤ ꯑꯃꯠꯇꯒꯤ ꯅꯠꯇꯦꯕ꯫ ꯑꯦꯅꯤ ꯏꯟꯗꯤꯌꯥꯗ ꯑꯌꯥꯝꯕꯅ ꯄꯣꯂꯤꯇꯤꯀꯦꯜꯒꯤ ꯀꯩꯗꯧꯔꯝꯗꯥꯏꯁꯦ, ꯏꯂꯦꯛꯁꯟ ꯂꯩꯕ ꯈꯣꯠꯄꯁꯦ ꯑꯗꯨꯝ ꯀꯥꯁꯃꯤꯔꯁꯦ ꯋꯥꯔ ꯊꯣꯛꯀꯜꯂꯦꯕ꯫ ꯁꯤ ꯍꯩꯅꯕꯤ ꯑꯣꯏꯅ ꯂꯥꯛꯑꯦꯕ, ꯍꯦꯔꯤꯗꯤꯇꯤꯅꯤ꯫ ꯑꯗꯨꯅ ꯏꯆꯤꯜ ꯏꯅꯥꯎꯁꯤꯡꯗ ꯑꯩꯅ ꯍꯥꯏꯅꯤꯡꯕꯗꯤ, ꯏꯟꯗꯤꯌꯥ ꯃꯅꯨꯡꯗ ꯇꯧꯔꯤꯕ, ꯑꯣꯏꯔꯤꯕꯁꯤ ꯀꯔꯤꯅꯣ, ꯀꯃꯥꯏꯅ ꯇꯧꯕꯅꯣ ꯍꯥꯏꯁꯦ ꯃꯨꯟꯅ ꯈꯟꯊꯁꯦꯕ ꯅꯁꯥ ꯅꯁꯥꯅ꯫ ꯅꯦꯁꯅꯦꯜꯗ ꯂꯩꯔꯣ, ꯏꯃꯥ ꯂꯩꯕꯥꯛꯇꯃꯛꯇꯤ ꯅꯪ ꯁꯛꯁꯦꯁꯐꯨꯜ ꯑꯣꯏꯕ ꯋꯥꯔꯅꯤ꯫ ꯋꯥꯛ ꯀꯜꯆꯔ ꯀꯪꯂꯩꯄꯥꯛ, ꯅꯁꯥꯗꯣ, ꯅꯃꯤꯡꯗꯨ ꯅꯠꯇ꯭ꯔꯒ ꯐꯣꯟ ꯅꯝꯕꯔꯗꯨ ꯄꯤꯔꯛꯑꯣ, ꯗꯥꯏꯔꯦꯛ ꯐꯦꯁ ꯁꯥꯔꯁꯤ꯫ ꯅꯪꯁꯦ ꯑꯩꯈꯣꯏꯒꯤ ꯑꯝꯄꯥꯀꯣꯒꯤ ꯃꯍꯤꯛꯅꯦꯕ ꯈꯪꯉꯦ ꯑꯩꯅꯀꯣ꯫ ꯋꯥꯛ ꯀꯜꯆꯔ ꯀꯪꯂꯩꯄꯥꯛꯅ ꯅꯪ ꯚꯥꯏꯔꯁꯅꯤ꯫ ꯅꯍꯥꯛ ꯀꯝꯗꯧꯏ ꯍꯧꯖꯤꯛ? ꯑꯩꯉꯣꯟꯗ ꯀꯔꯤ ꯇꯧꯕ ꯌꯥꯏ? ꯑꯩꯅ ꯍꯧꯖꯤꯛ ꯃꯈꯥ ꯃꯊꯪ ꯃꯊꯪ ꯐꯥꯒꯠꯂꯛꯏꯗꯣ ꯅꯪ ꯀꯨꯏꯔꯔꯣꯏ ꯑꯝꯄꯥꯀꯣꯗꯨꯁꯨ꯫ ꯂꯥꯜꯂꯝꯃꯗꯤꯀꯣ, ꯄꯤꯔꯤꯕ ꯁ꯭ꯇꯦꯠꯃꯦꯟꯁꯦ ꯂꯥꯜꯂꯝꯃꯗꯤ ꯑꯝꯄꯥꯀꯣꯁꯨ ꯀꯨꯏꯔꯣꯏ꯫ ꯑꯗꯨ ꯀꯔꯤꯝꯇ ꯈꯜꯂꯨꯅꯨ, ꯉꯥꯏꯕꯤꯌꯨ꯫ ꯋꯥꯛ ꯀꯜꯆꯔ ꯀꯪꯂꯩꯄꯥꯛ, ꯅꯍꯥꯛ ꯅꯃꯤꯡꯁꯨ ꯑꯁꯦꯡꯕ ꯊꯝꯗꯦ꯫ ꯑꯗꯨꯒ ꯅꯔꯤꯜ ꯂꯩꯔꯗꯤ ꯑꯩꯅ ꯐꯣꯟ ꯅꯝꯕꯔ ꯄꯤꯈꯤꯕꯅꯤ ꯃꯦꯁꯦꯟꯖꯔꯗꯁꯨ, ꯑꯗꯣ ꯅꯔꯤꯜ ꯂꯩꯔꯗꯤ ꯀꯣꯜꯗꯣ ꯇꯧꯔꯛꯑꯣ꯫ ꯌꯥꯝ ꯇꯧꯋꯤ ꯃꯤꯗ꯫ ꯂꯝꯕꯤ ꯂꯣꯏ ꯊꯤꯡꯖꯤꯟꯈ꯭ꯔꯦ꯫ ꯂꯝꯕꯤ ꯅꯨꯡꯉꯥꯏꯔꯦ ꯒꯥꯔꯤꯁꯦ꯫ ꯃꯃꯥꯡꯗ ꯏꯅꯤꯡꯊꯧꯒꯤ ꯒꯦꯠ ꯃꯃꯥꯡꯗ꯫ ꯑꯗꯣ ꯂꯝꯕꯤꯁꯦ ꯍꯧꯖꯤꯛ ꯂꯣꯏ ꯊꯤꯡꯖꯤꯟꯈ꯭ꯔꯦ꯫ ꯀꯔꯤ ꯂꯩꯕꯅꯣꯗꯤ ꯈꯪꯗ꯭ꯔꯦ꯫ ꯒꯥꯔꯤ ꯆꯠꯊꯣꯛ ꯆꯠꯁꯤꯟ ꯑꯃꯨꯛ ꯌꯥꯍꯟꯕ꯫